ꯅꯨꯡꯁꯥ ꯁꯥꯗꯣꯔꯦ. ꯉꯁꯤꯗꯤꯀꯣ ꯉꯁꯥꯏ ꯅꯣꯡ ꯌꯥꯝ ꯀꯟꯅ ꯇꯥꯏ ꯀꯛꯆꯤꯡꯗ. ꯍꯧꯖꯤꯛꯇꯤ ꯅꯨꯡꯁꯥ ꯑꯃꯨꯛ ꯖꯔ ꯁꯥꯗꯣꯔꯛꯑꯦ ꯏꯚꯤꯅꯤꯡ ꯑꯣꯏꯔꯀꯥꯟꯁꯤꯗ. ꯑꯩ ꯑꯃꯨꯛ ꯍꯜꯂꯛꯑꯦ ꯑꯥꯔꯁꯤ ꯐꯦꯝ. ꯕꯣꯔꯤꯡ ꯌꯥꯝ ꯆꯨꯗ꯭ꯔꯥ ꯀꯣꯔꯦꯟꯇꯥꯏꯟ ꯃꯅꯨꯡꯁꯦ. ꯀꯩꯗꯧꯗꯣꯏꯅꯣ ꯈꯪꯗꯦ. ꯑꯣ ꯑꯩ ꯁ꯭ꯄꯦꯛ ꯐꯪꯉꯦꯉꯣ. ꯑꯩ ꯑꯅꯣꯛ ꯐꯪꯉꯦ ꯀꯩꯅꯣꯗ ꯐꯃꯨꯡꯗ ꯂꯩꯔꯝꯃꯦ. ꯍꯥꯏꯗꯤ ꯐꯃꯨꯡꯗꯣ ꯑꯩꯅ ꯊꯤꯕꯗꯣ ꯈꯪꯕ꯭ꯔꯥ ꯌꯧꯗꯕ ꯑꯩꯈꯣꯏꯒꯤ ꯀꯥꯔꯛꯇꯣ ꯐꯃꯨꯡꯒꯤ ꯃꯣꯟꯒ ꯀꯣꯛꯀ ꯑꯣꯟꯕꯒꯤ ꯀꯥꯔꯛꯀꯤ ꯀꯥꯆꯤꯟꯗꯣ ꯑꯗꯨ ꯇꯥ ꯂꯩꯔꯝꯃꯦ. ꯑꯩ ꯉꯁꯤ ꯕ꯭ꯂꯣꯛꯁꯦ ꯀꯩꯅꯣꯗꯒꯤ ꯑꯌꯨꯛꯇꯩ ꯍꯧꯕꯗꯤ ꯅꯠꯇꯦ, ꯍꯧꯖꯤꯛꯁꯨ ꯅꯨꯡꯗꯥꯡ ꯋꯥꯏꯔꯝꯅꯦꯕꯀꯣ. ꯑꯩꯈꯣꯏ ꯀꯅꯥꯝ ꯂꯩꯇꯦ, ꯏꯃꯥꯒ ꯏꯅꯝꯃꯒ ꯇꯌꯥꯏꯒ ꯃꯣꯏ ꯑꯩꯈꯣꯏ ꯈꯨꯃꯟ ꯏꯪꯈꯣꯜꯗꯣ ꯑꯗꯨꯗ ꯉꯥ ꯐꯥꯅꯦꯅ ꯆꯠꯈꯤꯌꯦ. ꯉꯥ ꯐꯥꯔꯛꯇꯣꯏꯔꯥ ꯐꯥꯔꯛꯑꯣꯏꯗ꯭ꯔꯥ ꯈꯪꯄꯣꯟꯇꯦꯗ. ꯑꯝꯇ ꯐꯥꯗꯅ ꯂꯥꯛꯑꯦꯁꯨ. ꯂꯣꯟ ꯑꯃꯨꯛ ꯅꯧꯔꯦ ꯉꯁꯤ. ꯑꯩ ꯀꯃꯦꯟꯇꯀꯣ ꯑꯗꯨꯝ ꯍꯥꯏꯔꯛꯄ ꯌꯥꯎꯋꯦ, ꯆꯦꯆꯦ ꯑꯃꯨꯛ ꯅꯧꯋꯦ ꯑꯃꯨꯛ ꯈꯣꯏꯌꯦꯅ ꯍꯥꯏꯌꯦꯅ. ꯑꯗꯨꯗꯣ ꯀꯩꯅꯣꯒꯤꯅꯦꯕ, ꯑꯩꯅ ꯂꯣꯟꯁꯦ ꯑꯅꯝꯕꯅ ꯅꯧꯔꯤꯁꯤꯅ ꯑꯩꯒꯤ ꯑꯣꯗꯤꯌꯟꯁꯇꯣ ꯈꯪꯕ꯭ꯔꯥ, ꯀꯛꯆꯤꯡꯗꯒꯤ ꯅꯠꯇꯕꯁꯨ ꯌꯥꯎꯋꯦꯕ ꯈꯪꯕ꯭ꯔꯥ. ꯀꯛꯆꯤꯡꯗꯒꯤ ꯉꯥꯛꯇꯁꯨ ꯅꯠꯇꯦꯕ. ꯑꯗꯨꯗꯨꯅ ꯃꯣꯏꯅ ꯂꯧꯁꯟꯕ ꯉꯝꯗꯕ ꯍꯥꯏꯇꯥꯔꯦ. ꯑꯩꯈꯣꯏꯒꯤ ꯀꯛꯆꯤꯡ ꯂꯣꯟ ꯈꯣꯏꯕꯗꯣ, ꯑꯦꯛꯁꯦꯟꯇꯣ ꯉꯥꯡꯀꯥꯟꯗ ꯂꯧꯁꯟꯕ ꯉꯝꯗꯕ, ꯀꯩ ꯍꯥꯏꯅꯣꯅ ꯈꯪꯗꯕ ꯃꯤ ꯌꯥꯎꯋꯦ. ꯑꯗꯨ ꯀꯃꯦꯟꯇ ꯍꯥꯏꯔꯛꯑꯦ ꯑꯩꯉꯣꯟꯗ. ꯑꯗꯨꯗꯨꯒꯤ ꯑꯩꯅ ꯃꯣꯏꯒꯤꯁꯨ ꯈꯟꯕꯤꯔꯒ ꯀꯃꯟ ꯑꯣꯏꯕ ꯃꯌꯥꯝꯅ ꯑꯩꯈꯣꯏꯒꯤ ꯂꯣꯟ ꯅꯧꯕꯁꯤꯗꯤ ꯂꯣꯏꯅꯃꯛꯅ ꯑꯩꯈꯣꯏ ꯃꯅꯤꯄꯨꯔꯒꯤ ꯂꯣꯏꯅꯃꯛꯅ ꯑꯟꯗꯔꯁꯇꯦꯟ ꯇꯧꯕ ꯀꯩꯅꯣꯅꯤꯗꯅ, ꯑꯦꯛꯁꯦꯟꯅꯤꯗꯅ. ꯑꯗꯨꯗꯨꯒꯤ ꯑꯩꯅ ꯑꯗꯨꯗ ꯑꯅꯝꯕ ꯃꯇꯝꯗ ꯉꯥꯡꯕꯅꯦ. ꯑꯗꯣ ꯑꯩ ꯀꯛꯆꯤꯡꯒꯤꯁꯤꯅ ꯑꯩꯈꯣই ꯀꯛꯆꯤꯡꯒꯤ ꯃꯤꯁꯤꯡꯅ ꯑꯗꯨꯝ ꯉꯥꯡꯉꯣ ꯍꯥꯏꯕ, ꯑꯗꯒꯤ ꯑꯗꯨꯃꯥꯏꯅ ꯇꯥꯅꯤꯡꯉꯦ ꯍꯥꯏꯕꯗꯒꯤꯁꯨ ꯍꯥꯏꯕ. ꯑꯗꯣ ꯑꯩꯒꯤ ꯑꯣꯏꯅꯗꯤ ꯀꯛꯆꯤꯡ ꯂꯣꯟꯗ ꯑꯩꯈꯣꯏ ꯀꯛꯆꯤꯡ ꯑꯦꯛꯁꯦꯟꯇ ꯉꯥꯡꯕꯗꯣ ꯑꯗꯨꯅ ꯍꯦꯟꯅ ꯅꯨꯡꯉꯥꯏꯖꯩ ꯑꯩꯉꯣꯟꯗꯗꯤ ꯑꯗꯨꯅ ꯀꯝꯐꯣꯔꯇꯦꯕꯜ ꯑꯣꯏꯌꯦ. ꯑꯗꯣ ꯑꯩ ꯑꯇꯣꯞꯄ ꯑꯣꯗꯤꯌꯟꯁꯁꯨ ꯀꯛꯆꯤꯡ ꯅꯠꯇꯕꯁꯨ ꯌꯥꯎꯕꯒꯤ ꯈꯜꯂꯒ ꯑꯩꯅ ꯑꯃꯨꯛꯁꯨ ꯅꯧ ꯑꯃꯨꯛꯁꯨ ꯈꯣꯏ ꯑꯗꯨꯃꯥꯏꯅ ꯇꯧꯕꯅꯦ. ꯑꯗꯣ ꯃꯔꯛ ꯃꯔꯛꯇ ꯑꯗꯨꯃꯥꯏꯅ ꯑꯗꯨꯝ ꯌꯥꯟꯁꯤꯜꯂꯒ ꯑꯅꯤꯁꯤ ꯑꯗꯨꯃꯥꯏꯅ ꯁꯨꯝ ꯇꯧꯔꯛꯑꯒꯦ. ꯑꯗꯨꯗꯨꯒ ꯑꯩꯈꯣꯏ ꯏꯅꯝꯃ ꯌꯥꯎꯍꯜꯂꯛꯑꯣꯅ ꯍꯥꯏꯕꯗꯣ ꯕ꯭ꯂꯣꯛꯇ, ꯕ꯭ꯂꯣꯛ ꯇꯧꯔꯣ ꯆꯥꯕꯗ ꯑꯣꯏꯔꯣ. ꯑꯗꯣ ꯏꯅꯝꯃꯗꯣ ꯃꯥ ꯌꯥꯎꯅꯤꯡꯗꯦ ꯍꯥꯏꯌꯦ. ꯏꯀꯥꯏꯕ ꯍꯥꯏꯇꯥꯔꯦ, ꯀꯦꯃꯦꯔꯥ ꯈꯔ ꯃꯥꯡꯊꯣꯛꯄꯗꯣꯀꯣ. ꯑꯗꯨꯒꯤꯅꯦ. ꯑꯗꯨꯅ ꯌꯥꯎꯍꯟꯅꯤꯡꯉꯁꯨ ꯌꯥꯎꯍꯟꯕ ꯉꯝꯃꯔꯣꯏ, ꯃꯁꯥꯅ ꯌꯥꯗ꯭ꯔꯕꯅꯤꯅ. ꯋꯥꯎ, ꯅꯨꯡꯁꯥꯁꯦ ꯍꯧꯖꯤꯛꯇ ꯁꯥꯗꯣꯔꯛꯏ ꯅꯨꯃꯤꯠ ꯇꯥꯔꯝꯗꯥꯏꯁꯤꯗ. ꯐꯖꯩ ꯑꯗꯨ ꯑꯣꯏꯔꯁꯨ. Non più tra i farfalloni amoroso, notte e giorno d'intorno girano, delle belle turbando al riposo, Narcisetto Antoncino d'amor. Delle belle turbando al riposo, Narcisetto Antoncino d'amor. Non più avrai questi bei panacchini, quel cappello leggero galante, quella chioma, quell'aria brillante, quel vermiglio d'onesco color, quel vermiglio d'onesco color. Non più avrai quei pennacchini, quel cappello, quella chioma, quell'aria brillante. Non più tra i farfalloni. ꯑꯌꯥ, ꯄꯀꯧꯔꯥꯅꯤꯅꯦ. ꯀꯥꯏꯗꯩꯅꯣ, ꯀꯅꯥꯅ ꯂꯩꯔꯛꯏꯖꯥꯠꯅꯣ ꯁꯤꯕꯣ? ꯍꯥꯎꯅꯤꯌꯦ. ꯀꯅꯥꯅ ꯂꯩꯔꯛꯑꯝꯃꯤꯅꯣ ꯈꯪꯗꯦ ꯑꯩꯁꯨ. ꯄꯀꯧꯔꯥ ꯆꯥꯗ ꯀꯨꯏꯔꯦ. ꯃꯪꯒꯟꯁꯨ ꯌꯥꯎꯋꯦ. ꯃꯪꯒꯟꯁꯤꯗꯤ ꯁꯥꯏꯕꯁꯦ. 하왜
ꯀꯅꯥꯅ ꯂꯩꯔꯒ ꯊꯝꯃꯝꯕꯅꯣ ꯑꯩ ꯈꯪꯗꯦ ꯑꯗꯨꯝ ꯆꯥꯔꯦ kuya 짜다고 이남 nga도 yenge kai kaya 파라이 yeng도기 ngairi có hai chuột nha Có đứa nào nuôi ngay. có cái chuột chuột bạp yummy Cái đứa nó có nhỏ mày. 냠냠해가 dạ mẹ 타로이스 야리 lâu phá ra lần này chỉ là hạt bột lọc Ê. 뭐? 자, 자. 다른 응. 라라라 차리. 나타나 더 남기네. 난가 이마가 이 타로. 거의 타. 상으로 지린 거보다 하니네. 뚱은 미러세. 마삭시 khá khiển 힝이 ngaasina akhoi baana seme akhoi te aidu nga semo hairu dei chen gare kari nga no si ani se ahum se rau rau di maru yam yaw dai ne tao thôi thì phải tao thôi đây là đấy yung phajade ha adune ngusina ahoi inamagi makhut yengani nga thongba ꯑꯩꯒꯤꯗꯤ ꯅꯍꯥꯟꯃꯨꯛ ꯑꯩꯈꯣꯏ ꯄꯨꯈ꯭ꯔꯤꯗꯩ ꯐꯥꯕꯩꯗꯨꯗ ꯑꯩꯅ ꯊꯣꯡꯈ꯭ꯔꯦꯗꯅ ꯑꯗꯨꯗꯤ ꯉꯁꯤꯅ ꯏꯅꯝꯒꯤ ꯏꯅꯝ ꯉꯥ ꯊꯣꯡꯕ ꯃꯥ ꯑꯍꯥꯟꯕ ꯊꯣꯡꯗꯣꯔꯤ ꯍꯥꯎꯕ ꯌꯦꯡꯁꯤ ꯍꯥꯎꯅꯤꯗ ꯆꯥꯛ ꯂꯣꯏꯔꯕ ꯏꯟꯁꯥꯡ ꯀꯥꯏ ꯌꯦꯡꯉꯒꯦ ꯍꯥꯎꯕ꯭ꯔꯥ ꯍꯥꯎꯗꯣꯏꯔꯥ ꯍꯥꯎꯗꯧꯗꯤ ꯃꯥꯜꯂꯤ 와ꯐꯖꯩꯌꯦ ꯃꯁꯛꯁꯤꯅ ꯑꯩꯒꯤꯗꯨꯒ ꯀꯥꯟ ꯍꯦꯜꯂꯤ ꯐꯖꯕ ꯁꯤꯅ ꯐꯖ ꯃꯥꯜꯂꯤ ꯑꯩ ꯅꯍꯥꯟꯒꯤ ꯍꯋꯥꯏ ꯊ꯭ꯔꯥꯞꯁꯨ ꯍꯥꯞꯄꯧꯗ꯭ꯔꯦ ꯍꯥꯎ ꯆꯥꯛ ꯊꯤꯔꯤ ꯁꯤꯃꯩ ꯌꯥꯗ꯭ꯔꯅꯤ 야니 ꯌꯥꯔꯅꯤꯅ ꯌꯥꯝ ꯆꯥꯔꯣꯏꯗꯣꯏꯅꯤ 목소리 넣어놨거든 ꯏꯅꯝꯗꯤ ꯁꯤꯃꯩ ꯌꯥꯔꯕ 야, 이 새끼들 뜨는 야, 슬라이드 뻔냐. 나의 르강이 쭈님이 영환인데 하면 갔다는 Non più tra i farfalloni amoroso, notte e giorno di torno 그래도 말 아버지가 시기지 이거 아이 야도 있는 아무가 마카케니 아버지가 시기지 이거 나래래 여기 비트네 거기 밤에 타비네 카메스네 아또가 마틸 디아우드 아때 마틸 디아우드 마틸 아마티 아시 괜찮네요 괜찮네요 감사해요 예 하나는 동물 어디고 이담나 Ya ba. Hoy sa sato ga walking chatori aduga ima boyda chatludori Solo. ahoy ima nang yam yong ning dai ne Oh, chatlu walking. Ngai na. mai dum ngal nam somnom chatoy 솜사지 somda
ꯑꯩ ꯅꯨꯡꯗꯥꯡꯗ ꯕ꯭ꯂꯣꯛ ꯇꯧꯕꯁꯤꯅ ꯑꯍꯥꯟꯕꯅꯤ ꯍꯣꯏ ꯍꯣꯏ ꯐꯔꯦ ꯐꯔꯦ ꯌꯥꯝ ꯃꯝꯃꯦ ꯁ꯭ꯋꯥꯏ ꯃꯩꯉꯥꯟ ꯃꯄꯥ ꯊꯤꯔ ꯆꯠꯂꯤ ꯍꯨꯏ ꯈꯣꯡꯉꯦ ꯃꯥ ꯍꯨꯏ ꯈꯣꯡꯉꯦ ꯍꯨꯏ ꯈꯣꯡꯕꯁꯦ ꯌꯥꯝ ꯅꯨꯡꯉꯥꯏꯇꯦ ꯍꯨꯏ ꯀꯤꯌꯦ ꯁ꯭ꯋꯥꯏꯗ ꯍꯧꯗꯣꯡ ꯑꯃꯁꯨ ꯍꯣꯏ ꯍꯨꯏ ꯑꯩꯈꯣꯏ ꯃꯥꯕꯣꯛ ꯌꯨꯝ ꯌꯧꯔꯦ ꯃꯥꯕꯣꯛꯁꯤ ꯒꯦꯠ ꯍꯥꯡꯗ꯭ꯔꯦ ꯇꯥꯗ꯭ꯔꯦ ꯃꯥꯕꯣꯛ ꯃꯥꯕꯣꯛ ꯇꯨꯝꯈ꯭ꯔꯖꯥꯠꯂꯣ ꯇꯨꯝꯃꯝꯕꯁꯨ ꯌꯥꯏ ꯐꯣꯟ ꯇꯧ ꯏꯪꯉꯦ ꯃꯄꯥꯟꯗ ꯊꯣꯛꯂꯛꯑꯦ ꯃꯈꯣꯟ ꯇꯥꯏ ꯃꯥꯕꯣꯛ ꯊꯣꯛꯂꯛꯄ꯭ꯔꯣ ꯊꯣꯛꯂꯛꯑꯦ ꯑꯩꯅꯦ ꯏꯅꯥꯎꯆꯥꯅꯦ ꯇꯨꯝꯃꯨꯔꯕꯣ ꯅꯪ ꯇꯨꯝꯍꯧꯔꯕ ꯃꯌꯥꯝ ꯃꯥꯜꯂꯦ 이사이 딸이다. ꯉꯔꯥꯡꯅꯤ ꯉꯔꯥꯡ ꯑꯩꯁꯨ ꯐꯃꯨꯡꯗꯩ ꯃꯥꯕꯣꯛ ꯌꯨꯝꯁꯦ ꯑꯣ ꯁꯤ ꯏꯁꯩꯁꯤꯔꯣ ꯌꯦꯡꯉꯤꯁꯦ ꯆꯝꯐꯨꯠꯇ ꯍꯪꯒꯅꯨ ꯍꯥꯏꯗꯤ ꯆꯝꯐꯨꯠꯇ ꯆꯥꯔꯦ 전부 짜리 이름 짤. ꯅꯨꯡꯇꯤꯒꯤ ꯆꯝꯐꯨꯠ ꯑꯩ 전부ꯗꯤ ꯇꯣꯏꯕ ꯑꯩ 우부다. ꯉꯥ ꯊꯣꯛ ꯀꯩ ꯆꯥ ꯌꯥꯕ ꯂꯩ ꯑꯩꯈꯣꯏ ꯁꯤꯗ ꯑꯣꯏꯅ ꯆꯥꯒꯦ ꯂꯥꯛꯑꯣ 이사는 할. 그래야 또 싸고 야버시 뭐라 짜리더라. ꯅꯠꯇꯦ ꯍꯩꯅꯣ ꯀꯩ ꯀꯩ ꯂꯩ ꯍꯩꯀꯨ ꯑꯆꯥꯔꯗꯨ ꯆꯥꯒꯦ ꯑꯗꯨ ꯌꯥꯝ ꯍꯥꯎꯋꯦ ꯑꯗꯣ ꯍꯧꯖꯤꯛꯇꯤ ꯑꯊꯨꯝꯕꯤꯗꯣ ꯑꯃꯅꯤ ꯑꯗꯨꯝꯕꯤꯁꯤꯅꯤ ꯑꯩꯅ ꯑꯊꯨꯝꯕꯤꯗꯣ ꯄꯥꯝꯃꯦ ꯀꯩꯅꯣꯗꯤ ꯑꯌꯥꯛꯄꯤꯗꯤ ꯄꯥꯝꯗ꯭ꯔꯕ꯭ꯔꯥ? ꯑꯌꯥꯛꯄꯤ ꯈꯔ ꯍꯥꯞꯁꯤꯔꯥ? ꯑꯌꯥꯛꯄꯤꯁꯨ ꯌꯦꯡꯒꯦ ꯑꯩꯈꯣꯏ ꯃꯥꯕꯣꯛꯀꯤꯁꯤ ꯑꯆꯥꯔꯁꯤ ꯌꯥꯝ ꯍꯥꯎꯕꯅꯦ ꯍꯩꯀꯨ ꯑꯊꯨꯝꯕꯤ ꯁꯦ ꯊꯦꯡꯛ ꯌꯨ ꯅꯅꯥꯎ ꯑꯌꯥꯛꯄꯤ ꯆꯥꯁꯤꯔꯥ? ꯊꯕꯤ ꯌꯥꯝ ꯍꯥꯎ ꯑꯁꯤꯁꯨ ꯑꯗꯨꯒ ꯁꯥꯏꯃꯤꯟꯅꯧ ꯍꯥꯎꯕꯅꯤ. ꯑꯊꯨꯝꯕꯤꯁꯤꯅ ꯍꯥꯎꯋꯦ ꯑꯗꯨꯝ ꯌꯥꯕꯅꯤ ꯁꯥꯏꯕꯗꯤ. ꯑꯁ ꯅꯃꯥꯕꯣꯛꯇꯤ ꯉꯔꯥꯡ ꯆꯠꯂ ꯈꯜꯂꯒ ꯅꯃꯥꯒꯤ ꯌꯦꯡꯕꯁꯤꯅ ꯌꯥꯝ ꯍꯥꯎꯋꯦ. ꯂꯩꯅꯤ ꯉꯔꯥꯡ ꯂꯥꯛꯏꯗ. ꯃꯥꯏꯒ ꯑꯩꯒ ꯂꯩꯔꯤꯅꯦꯕ ꯑꯩ ꯂꯩꯗꯣ. ꯍꯥꯏꯗꯤ ꯃꯥꯁꯨ ꯌꯦꯡ. ꯑꯩꯅ ꯉꯝꯕꯗꯤ ꯅꯪ ꯉꯝꯒꯅꯤ. ꯒ꯭ꯔꯤꯟ ꯇꯤ ꯑꯃꯨꯛ ꯊꯛꯏ